ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯇꯤꯡꯈꯪꯒꯤ ꯂꯩꯔꯥꯡ 37ꯁꯨꯕ ꯇꯥꯡꯀꯛ꯫ ꯋꯥꯍꯩꯁꯤ ꯍꯥꯏꯔꯒ ꯂꯥꯏꯖꯁꯨ ꯒ꯭ꯌꯥꯟ ꯃꯝꯅ ꯃꯁꯥꯗꯨ ꯏꯊꯥ ꯊꯥꯖꯗꯅ ꯀꯞꯇꯨ ꯑꯃꯨꯛ ꯄꯥꯏꯈꯠꯂꯒ ꯃꯨꯟꯅ ꯌꯦꯡꯉꯤ꯫ ꯀꯞ ꯃꯅꯤꯡꯗ ꯃꯣꯔꯣꯛ ꯃꯀꯨꯞ ꯈꯔ ꯄꯛꯂꯤꯕꯗꯨ ꯎꯕꯗ ꯂꯥꯏꯖꯗꯨ ꯄꯦꯔꯤ ꯄꯦꯔꯤ, "ꯀꯔꯤꯅꯣ ꯑꯩꯕꯨ ꯆꯥ ꯃꯅꯥ ꯍꯥꯞꯇꯕꯤꯗ ꯃꯣꯔꯣꯛ ꯑꯁꯨꯕ ꯑꯣꯏꯅ ꯍꯥꯞꯈ꯭ꯔ ꯃꯥꯜꯂꯦ꯫ ꯑꯁ, ꯊꯛꯁꯨ ꯊꯛꯇꯕ ꯑꯩ ꯐꯥꯎꯗ ꯑꯁ ꯌꯥꯝꯅ ꯁꯥꯔꯦ꯫ ꯒ꯭ꯂꯥꯁ ꯑꯅꯤ ꯊꯛꯈꯤꯕ ꯗꯗꯥꯗꯤ ꯀꯔꯤ ꯑꯣꯏꯔꯝꯒꯅꯤ?" ꯑꯁꯤ ꯍꯥꯏꯔꯒ ꯂꯥꯏꯖꯗꯨ ꯃꯀꯣꯛꯇ ꯃꯈꯨꯠꯇꯨ ꯍꯥꯞꯂꯗꯨꯅ ꯃꯈꯥ ꯇꯥꯔꯛꯏ꯫ "ꯐꯝꯕ ꯐꯥꯎꯕ ꯉꯝꯍꯧꯗ꯭ꯔꯦꯅꯦ ꯇꯧꯔꯤꯁꯦ꯫ ꯐꯃꯨꯡꯗ ꯊꯔꯣ ꯊꯔꯣ ꯑꯣꯜꯍꯧꯔꯦꯕ꯫ ꯃꯥꯒ ꯑꯩꯒ ꯍꯧꯖꯤꯛ ꯍꯧꯖꯤꯛ ꯂꯩꯅꯔꯤꯕ ꯃꯑꯣꯡꯁꯤꯗ ꯀꯔꯤꯅꯣ ꯗꯗꯥꯅ ꯈꯜꯂꯝꯗꯣꯏꯁꯤꯕꯣ? ꯇꯧꯒꯦ ꯌꯥꯎꯅ ꯇꯧꯕ ꯁꯣꯏꯗꯅ ꯃꯥꯜꯂꯝꯒꯅꯤ꯫ ꯁꯥꯕꯅꯁꯨ ꯂꯣꯏꯔꯝꯃꯅꯤ ꯇꯧꯔꯤꯁꯦ꯫ ꯃꯕꯨꯛꯁꯨ ꯆꯥꯛꯂꯝꯒꯅꯤ꯫ ꯃꯤꯕꯨ ꯃꯣꯔꯣꯛ ꯄꯤꯊꯛꯂꯒ ꯑꯩꯅ ꯇꯨꯃꯤꯟꯅ ꯂꯩꯁꯤꯜꯂꯗꯤ ꯂꯥꯟꯅ ꯑꯃꯨꯛ ꯈꯟꯅꯤ꯫ ꯑꯩ ꯀꯩꯗꯧꯅꯤ? ꯑꯁꯤꯕꯨ ꯀꯔꯤ ꯆꯥꯔꯒ ꯐꯗꯣꯏꯅꯣ? ꯅꯦꯅꯦ ꯅꯠꯇꯅ ꯏꯃꯨꯡꯁꯤꯒꯤ ꯃꯤ ꯑꯃꯠꯇꯒ ꯐꯖꯅꯁꯨ ꯂꯣꯏꯅꯗ꯭ꯔꯤ꯫ ꯗꯗꯥꯅ ꯐꯠꯇ ꯅꯨꯡꯗ ꯊꯣꯛꯂꯗꯤ ꯀꯝꯗꯧꯕ? ꯏꯃꯥꯅ ꯑꯩꯕꯨ ꯀꯔꯤ ꯍꯥꯏꯅꯤ? ꯆꯤꯅꯤꯒ ꯏꯁꯤꯡ ꯑꯝꯇ ꯂꯧꯔꯨꯈꯤꯒꯦ, ꯑꯗꯨꯒ ꯄꯤꯊꯛꯀꯦ꯫" ꯑꯁꯤ ꯈꯜꯂꯗꯨꯅ ꯂꯥꯏꯖꯁꯨ ꯐꯨꯛ ꯍꯧꯒꯠꯂꯒ ꯄꯨꯟꯁꯤꯕꯒꯤ ꯃꯅꯥꯛꯇ ꯍꯥꯟꯅ ꯆꯦꯟꯁꯤꯜꯂꯛꯏ꯫ ꯃꯃꯥꯡꯗ ꯍꯦꯛ ꯆꯪꯁꯤꯟꯕꯗꯤ ꯉꯝꯗ, ꯈꯨꯅꯤꯡꯗꯨ ꯀꯥꯡ ꯀꯥꯡꯂꯒ ꯂꯥꯛꯇꯨꯅ ꯎꯄꯨꯗꯨꯗ ꯇꯥꯞ ꯅꯞꯁꯤꯜꯂꯒ ꯃꯀꯣꯛꯇꯨ ꯆꯦꯞꯊꯔꯒ ꯄꯨꯟꯁꯤꯕꯗ ꯌꯦꯡꯂꯛꯏ꯫ ꯄꯨꯟꯁꯤꯕꯗꯤ ꯃꯈꯨꯠꯇꯨꯅ ꯃꯕꯨꯛꯇꯨꯗ ꯄꯥꯏꯔꯒ ꯊꯔꯣ ꯊꯔꯣ ꯑꯣꯜꯂꯒ ꯂꯩꯔꯤꯕꯗꯨ ꯎꯕꯗ ꯂꯥꯏꯖꯗꯨ ꯃꯃꯥꯏꯗꯨ ꯁꯠ ꯂꯩꯊꯣꯔꯛꯇꯨꯅ ꯇꯐꯤꯡ ꯇꯐꯤꯡ ꯂꯥꯛꯇꯨꯅ ꯆꯥꯛꯈꯨꯝꯗ ꯆꯪꯂꯛꯏ꯫ ꯃꯣꯔꯣꯛ ꯀꯧꯇꯥꯗꯨꯒ ꯆꯥ ꯃꯅꯥ ꯀꯧꯇꯥꯗꯨꯒ ꯆꯞ ꯃꯥꯟꯅꯅ ꯂꯩꯔꯝꯕꯗꯨ ꯎꯕꯗ ꯂꯥꯏꯖꯁꯨ ꯒ꯭ꯌꯥꯟ ꯈꯪꯇꯥ ꯇꯥꯏ, ꯃꯆꯤꯟꯗ ꯇꯞꯂꯞ ꯁꯣꯜꯂꯤ꯫ "ꯑꯁ, ꯑꯉꯥꯎꯕꯤ ꯀꯣꯛ ꯆꯥꯛꯄꯤꯅꯦ ꯑꯩꯁꯦ꯫ ꯑꯅꯤꯁꯦ ꯆꯞ ꯃꯥꯟꯅꯅ ꯂꯩꯕꯁꯤꯗ ꯃꯣꯔꯣꯛ ꯁꯣꯏꯗꯅ ꯊꯥꯛꯂꯝꯂꯅꯤꯕ꯫ ꯆꯤꯅꯤꯗꯤ ꯅꯨꯡꯉꯥꯏꯇ꯭ꯔꯦ, ꯁꯪꯒꯣꯝꯁꯦ ꯑꯣꯏꯅ ꯄꯤꯖꯔꯒ ꯌꯦꯡꯉꯒꯦ꯫" ꯑꯁꯤ ꯍꯥꯏꯔꯒ ꯂꯥꯏꯖꯁꯨ ꯁꯪꯒꯣꯝ ꯀꯧꯇꯥꯗꯨ ꯄꯨꯔꯒ ꯆꯥꯛꯈꯨꯝꯗꯒꯤ ꯍꯥꯊꯨ ꯍꯥꯊꯨ ꯊꯣꯔꯛꯄꯗ ꯔꯥꯁꯤꯗꯨ ꯒꯣꯡ ꯊꯦꯡꯒꯥꯏꯅꯩ꯫ ꯂꯥꯏꯖꯁꯨ ꯌꯥꯝ ꯀꯤꯅ ꯃꯃꯥꯏꯗꯨ ꯅꯣꯟꯊꯔꯒ ꯂꯩ꯫ ꯔꯥꯁꯤꯁꯨ ꯂꯥꯏꯖꯗ ꯃꯃꯤꯠꯇꯨ ꯈꯔꯞ ꯌꯦꯡꯂꯒ, "ꯁꯪꯒꯣꯝꯗꯨ ꯀꯗꯥꯏꯗꯅꯣ ꯄꯨꯔꯤꯗꯣ?" ꯂꯥꯏꯖꯁꯨ ꯌꯥꯝ ꯀꯤꯅ ꯈꯨꯝꯂꯛꯏ꯫ "ꯗꯗꯥꯒꯤ ꯆꯥꯗꯣ ꯁꯪꯒꯣꯝ ꯋꯥꯠꯂꯤ, ꯈꯔ ꯍꯥꯞꯀꯦꯅ ꯍꯥꯏꯕ꯫" ꯔꯥꯁꯤꯗꯨ ꯄꯤꯁꯨꯝꯗꯨ ꯈꯪꯁꯨꯛ ꯁꯨꯛꯆꯤꯜꯂꯒ, "ꯆꯥ ꯂꯣꯟꯕꯗ ꯅꯤꯡꯊꯤꯅ ꯍꯥꯞꯄ ꯌꯥꯗ꯭ꯔꯣ?" "ꯃꯇꯨꯡꯗ ꯐꯖꯅ ꯍꯥꯞꯄꯒꯦ, ꯏꯃꯥ꯫" ꯔꯥꯁꯤꯗꯨ ꯌꯥꯝ ꯐꯕꯤ ꯁꯥꯗꯅ ꯅꯣꯛꯐꯦꯠ ꯇꯧꯔꯗꯨꯅ, "ꯐꯔꯦ ꯐꯔꯦ, ꯈꯔ ꯍꯦꯛ ꯍꯥꯞꯄꯤꯔꯨꯔꯣ꯫ ꯑꯗꯨ ꯂꯥꯏꯖꯥ, ꯏꯃꯥ ꯋꯥ ꯑꯝꯇ ꯍꯥꯏꯒꯦ꯫" ꯂꯥꯏꯖꯥꯗꯤ ꯆꯠꯅꯤꯡꯕꯗ ꯂꯣꯏꯔꯕꯅꯤ, ꯑꯗꯨꯕꯨ ꯔꯥꯁꯤꯅ ꯍꯥꯏꯕꯗꯨꯗ ꯍꯦꯟꯗꯣꯛꯂꯒ ꯆꯠꯄ ꯉꯝꯗꯦ꯫ "ꯀꯩ ꯍꯥꯏꯒꯦ ꯏꯃꯥ?" ꯔꯥꯁꯤꯗꯨ ꯌꯥꯝ ꯐꯕ ꯁꯥꯗꯅ ꯂꯥꯏꯖꯥꯕꯨ ꯊꯦꯝꯂꯛꯏ꯫ "ꯑꯩꯈꯣꯏ ꯑꯍꯦꯟꯕꯗꯣ ꯍꯟꯆꯤꯠ ꯊꯣꯔꯛꯑꯅꯤ ꯍꯥꯏꯒꯨꯝ ꯇꯧꯏ꯫ ꯅꯣꯡꯉꯥꯜꯂꯒ ꯅꯪꯒ ꯁꯅꯥꯒ ꯆꯪꯈ꯭ꯔꯅꯤ ꯍꯥꯏꯔꯤꯁꯦ ꯆꯨꯝꯕ꯭ꯔꯣ?" ꯂꯥꯏꯖꯥꯗꯤ ꯑꯁꯦꯡꯕ ꯁꯨꯝ ꯈꯨꯝꯂꯛꯏ꯫ "ꯑꯩꯗꯤ ꯈꯪꯗꯦ ꯏꯃꯥ꯫" ꯂꯥꯏꯖꯥꯅ ꯈꯪꯗꯦ ꯍꯥꯏꯔꯛꯄꯗꯨꯗ ꯔꯥꯁꯤꯗꯨ ꯃꯆꯤꯟꯗꯨ ꯄꯦꯔꯞ ꯇꯧꯔꯒ, "ꯁꯅꯥꯅ ꯍꯥꯏꯔꯛꯀꯅꯤ꯫ ꯅꯪꯁꯨ ꯃꯨꯟꯅ ꯈꯜꯂꯨ ꯂꯥꯏꯖꯥ꯫ ꯅꯣꯏ ꯑꯅꯤ ꯂꯨꯍꯣꯡꯕꯗꯁꯨ ꯉꯥꯏꯔꯤ꯫ ꯅꯈꯣꯏ ꯑꯅꯤꯃꯨꯛ ꯆꯠꯈꯤꯕ ꯍꯥꯏꯕꯁꯦ ꯃꯤꯅ ꯐꯖꯅ ꯍꯥꯏꯅꯔꯣꯏ꯫ ꯏꯃꯥꯅꯁꯨ ꯅꯨꯡꯉꯥꯏꯇꯦ꯫ ꯑꯗꯨꯅꯅꯦ, ꯅꯪ ꯁꯅꯥꯅ ꯆꯠꯁꯤ ꯍꯥꯏꯔꯕꯁꯨ ꯌꯥꯔꯨꯅꯨꯀꯣ꯫ ꯌꯨꯝꯗ ꯏꯃꯥ ꯍꯣꯏ ꯕꯕꯥ ꯍꯣꯏ ꯁꯦꯕꯥ ꯇꯧꯔꯒ ꯃꯇꯝ ꯈꯔ ꯂꯩꯈꯤꯒꯦ ꯍꯥꯏꯌꯨ꯫ ꯊꯥ ꯑꯃ ꯑꯅꯤ ꯂꯩꯔꯒ ꯆꯪꯂꯛꯀꯦ ꯍꯥꯏꯅ ꯊꯦꯝꯃꯨ꯫ ꯑꯗꯨꯒ ꯋꯥꯐꯝꯁꯦ ꯑꯩꯅ ꯑꯁꯨꯝꯅ ꯍꯥꯏꯔꯛꯏ ꯍꯥꯏꯗꯨꯅ ꯅꯪ ꯁꯅꯥꯗ ꯍꯥꯏꯕꯗꯤ ꯌꯥꯗꯦꯀꯣ꯫" ꯂꯥꯏꯖꯥꯁꯨ ꯇꯞꯂꯞꯅ ꯈꯨꯝꯂꯛꯏ꯫ "ꯍꯣꯏ ꯏꯃꯥ, ꯍꯥꯏꯔꯣꯏꯌꯦ꯫" ꯔꯥꯁꯤꯗꯨ ꯅꯣꯛꯐꯦꯠ ꯇꯧꯔꯗꯨꯅ, "ꯑꯗꯨꯅꯤ, ꯑꯗꯨꯅꯤ, ꯏꯃꯧꯁꯤꯗꯤ꯫ ꯁꯤꯗ ꯏꯃꯥꯒ ꯅꯨꯡꯉꯥꯏꯅ ꯂꯩꯍꯧꯁꯤ꯫ ꯅꯪ ꯑꯥꯗ ꯀꯩꯗꯧꯔꯒ ꯂꯩꯔꯨꯅꯤ? ꯁꯅꯥꯗꯤ ꯅꯣꯡꯉꯥꯟꯕꯒ ꯆꯠꯈ꯭ꯔꯅꯤ꯫ ꯀꯥ ꯃꯅꯨꯡꯗꯨꯗ ꯅꯊꯟꯇꯅꯤ ꯂꯩꯔꯤꯗꯣꯏꯗꯣ꯫ ꯑꯗꯨꯒꯅꯦ, ꯍꯧꯖꯤꯛ ꯍꯣꯏ ꯍꯥꯏꯔꯒ ꯍꯌꯦꯡ ꯆꯠꯂꯝꯗꯥꯏꯗ ꯆꯠꯈ꯭ꯔꯗꯤꯅꯦ, ꯏꯃꯥꯗꯤ ꯌꯥꯝ ꯁꯥꯎꯅꯤꯀꯣ꯫" "ꯆꯠꯂꯣꯏ ꯏꯃꯥ꯫" "ꯅꯪꯅ ꯅꯊꯟꯇ ꯇꯨꯝꯕ ꯀꯤꯔꯁꯨ ꯏꯃꯥꯒ ꯇꯨꯝꯁꯤ꯫ ꯆꯠꯂꯣ, ꯆꯠꯂꯣ, ꯁꯪꯒꯣꯝꯗꯣ ꯉꯥꯏꯔꯝꯂꯅꯤ꯫" ꯂꯥꯏꯖꯥꯁꯨ ꯍꯣꯏ ꯍꯥꯏꯔꯝꯂꯒ ꯃꯃꯥꯏꯗꯨ ꯅꯣꯟꯊꯔꯒ ꯇꯐꯤꯡ ꯇꯐꯤꯡ ꯆꯠꯈꯤ꯫ ꯔꯥꯁꯤꯁꯨ ꯂꯥꯏꯖꯥ ꯍꯦꯛ ꯆꯠꯈꯤꯕꯒ ꯃꯆꯤꯟꯗꯣ ꯐꯩꯔꯞ ꯆꯤꯡꯂꯒ ꯅꯣꯛꯂꯗꯨꯅ ꯐꯣꯟꯗꯨ ꯂꯧꯊꯣꯛꯂꯒ ꯔꯥꯖꯇ ꯀꯣꯜ ꯇꯧꯏ꯫ ꯑꯁꯣꯝꯗꯁꯨ ꯉꯥꯏꯔꯒ ꯂꯩꯕ ꯑꯣꯏꯔ ꯃꯥꯜꯂꯦ꯫ ꯔꯤꯡ ꯆꯠꯇ꯭ꯔꯤꯉꯩ ꯄꯥꯏꯔꯛꯄꯅ ꯍꯥꯜꯂꯤ꯫ ꯔꯥꯁꯤꯗꯨ ꯈꯣꯟꯖꯦꯜꯗꯨ ꯄꯤꯛꯅ, "ꯔꯥꯖ, ꯑꯩꯅ ꯐꯖꯅ ꯍꯥꯏꯈ꯭ꯔꯕꯅꯤ, ꯆꯠꯂꯣꯏ ꯍꯥꯏꯅꯗꯤ ꯈꯨꯝꯂꯝꯃꯤ꯫" "ꯑꯣꯀꯦ ꯅꯦꯅꯦ, ꯂꯥꯏꯖꯥꯗꯣ ꯐꯖꯅ ꯊꯦꯝꯃꯨ꯫ ꯑꯩ ꯍꯧꯖꯤꯛ ꯃꯣꯏꯒꯤ ꯈꯨꯟꯗꯨꯗ ꯆꯠꯂꯒ ꯂꯥꯏꯖꯥꯁꯦ ꯀꯔꯝꯕ ꯃꯤꯅꯣ ꯈꯪꯗꯣꯛꯂꯨꯈꯤꯒꯦ꯫" "ꯆꯠꯂꯨꯔꯣ꯫ ꯃꯃꯥ ꯃꯄꯥꯗꯨꯒꯤ ꯁꯛꯇꯥꯗꯨꯗꯗꯤ ꯂꯥꯏꯔ ꯆꯨꯗꯠꯅꯕ ꯃꯥꯜꯂꯦ꯫ ꯅꯪ ꯆꯠꯂꯒ ꯑꯁꯦꯡꯕ ꯈꯪꯗꯣꯛꯎꯕꯗꯨꯅ ꯐꯔꯦ꯫" "ꯐꯔꯦ ꯑꯗꯨꯗꯤ ꯅꯦꯅꯦ, ꯑꯩ ꯊꯝꯂꯒꯦ꯫ ꯅꯣꯡ ꯅꯤꯅꯤꯁꯤꯗꯤ ꯂꯥꯏꯖꯥꯕꯨ ꯂꯨꯅ ꯇꯧꯕ ꯁꯥꯎ꯫ ꯂꯥꯏꯖꯥꯗꯣ ꯄꯨꯟꯁꯤꯕꯒ ꯆꯠꯍꯟꯈꯤꯕ ꯌꯥꯗꯦ꯫" "ꯍꯣꯏꯅꯦ, ꯍꯣꯏꯅꯦ, ꯊꯝꯃꯣ, ꯊꯝꯃꯣ꯫ ꯍꯣꯔꯦꯟ ꯅꯨꯃꯤꯗꯥꯡ ꯋꯥꯔꯤ ꯁꯥꯟꯅꯔꯁꯤ꯫" ꯑꯁꯤ ꯍꯥꯏꯔꯒ ꯔꯥꯁꯤꯗꯨ ꯐꯣꯟꯗꯨ ꯐꯠ ꯀꯛꯊꯠꯂꯤ, ꯑꯗꯨꯒ ꯃꯆꯤꯟꯗꯨ ꯐꯩꯅ ꯆꯤꯡꯂꯒ ꯅꯣꯛꯑꯗꯨꯅ ꯃꯆꯤꯟꯗ ꯇꯞꯂꯞ ꯁꯣꯜꯂꯤ꯫ "ꯈꯨꯡꯒꯪ ꯅꯨꯄꯤ ꯆꯨꯗꯠꯅꯕꯤ ꯅꯪꯅ ꯌꯨꯝꯁꯤꯒꯤ ꯃꯕꯦꯝꯃ ꯑꯣꯏꯕꯗꯤ ꯅꯇꯤꯛ ꯅꯠꯇꯦ꯫ ꯑꯗꯨꯒ ꯏꯃꯨꯡꯁꯤꯁꯨ ꯄꯨꯟꯁꯤꯕꯒꯤ ꯈꯛ ꯑꯣꯏꯕ ꯌꯥꯔꯣꯏ꯫ ꯄꯨꯟꯁꯤ ꯆꯨꯞꯄ ꯌꯨꯝꯁꯤꯗ ꯈꯣꯡ ꯊꯥꯡꯖꯤꯜꯂꯛꯇꯅꯕ ꯂꯥꯟ ꯇꯧꯕ ꯇꯥꯕꯅꯤ꯫" ꯑꯁꯣꯝꯗ ꯄꯨꯟꯁꯤꯕꯁꯨ ꯃꯃꯥꯏ ꯃꯃꯤꯠꯇꯨ ꯕꯪ ꯕꯪ ꯁꯥꯒꯠꯂꯛꯏ, ꯃꯕꯨꯛꯇꯨꯁꯨ ꯆꯥꯛꯄ ꯍꯧꯔꯛꯏ꯫ ꯄꯣꯀꯦꯠꯇ ꯌꯥꯎꯔꯤꯕ ꯐꯣꯟꯗꯨ ꯂꯧꯊꯣꯛꯂꯒ ꯁꯦꯀ꯭ꯌꯨꯔꯤꯇꯤ ꯇꯣꯝꯊꯤꯟꯗ ꯀꯣꯜ ꯇꯧꯔꯒ ꯒꯨꯂꯤ ꯂꯩꯔꯨꯆꯣ ꯍꯥꯏꯈ꯭ꯔꯦ꯫ ꯃꯄꯨꯟꯁꯤꯒꯤ ꯑꯗꯨꯛ ꯁꯥꯕ ꯃꯣꯔꯣꯛ ꯊꯦꯡꯅꯈꯤꯗ꯭ꯔꯤ꯫ ꯃꯁꯥꯗꯨ ꯈꯥꯡꯕ ꯉꯝꯗ꯭ꯔ ꯃꯥꯜꯂꯦ꯫ ꯐꯨꯛ ꯍꯧꯒꯠꯂꯒ ꯒ꯭ꯌꯥꯟ ꯃꯦꯟ ꯇꯥꯗꯅ ꯋꯥꯁꯔꯨꯝꯗ ꯄꯥꯏꯁꯤꯜꯂꯤ꯫ ꯊꯣꯡꯗꯨꯁꯨ ꯁꯥꯐꯨ ꯀꯟꯅ ꯊꯤꯡꯖꯤꯜꯂꯤ꯫ ꯊꯣꯡ ꯂꯣꯟꯁꯤꯟꯕꯒꯤ ꯃꯈꯣꯜꯗꯨꯗ ꯂꯥꯏꯖꯥꯁꯨ ꯍꯥꯊꯨ ꯍꯥꯊꯨ ꯆꯪꯂꯛꯄꯗꯨ ꯈꯪꯄ꯭ꯔꯦꯛ ꯈꯪꯉꯤ꯫ ꯃꯃꯤꯠꯇꯨ ꯈꯪꯂꯥꯎ ꯂꯥꯎꯊꯣꯛꯂꯒ ꯄꯥꯈꯠꯅ ꯈꯣꯡꯊꯥꯡꯗꯨ ꯊꯨꯔꯞ ꯊꯥꯡꯂꯗꯨꯅ ꯐꯃꯥꯡꯗꯨꯗ ꯆꯞ ꯂꯦꯞꯄꯤ꯫ ꯐꯃꯨꯡꯗ ꯄꯨꯟꯁꯤꯕ ꯂꯩꯔꯝꯗꯕꯗꯨꯗ ꯂꯥꯏꯖꯥꯗꯨ ꯋꯥꯁꯔꯨꯝ ꯂꯣꯝꯗ ꯑꯃꯨꯛ ꯆꯦꯟꯁꯤꯜꯂꯒ ꯊꯣꯡꯖꯤꯜ ꯃꯌꯥꯗꯨꯗ ꯂꯦꯞꯂꯒ ꯊꯣꯡꯗꯨ ꯍꯥꯡꯗꯣꯛꯎ ꯍꯥꯏꯕꯁꯨ ꯉꯝꯖꯗ ꯏꯛ ꯑꯥ ꯇꯧꯗꯨꯅ ꯂꯩꯔꯦ꯫ ꯄꯨꯟꯁꯤꯕꯁꯨ ꯃꯃꯥꯏꯗꯨ ꯏꯁꯤꯡ ꯖ꯭ꯋꯥꯏ ꯖ꯭ꯋꯥꯏ ꯆꯥꯏꯈꯠꯂꯤ꯫ ꯃꯕꯨꯛꯇꯨ ꯆꯥꯛꯃꯟꯗꯅ ꯃꯈꯥꯗ ꯑꯃꯨꯛ ꯈꯪꯐꯝ ꯐꯝꯊꯩ꯫ ꯑꯁꯣꯝꯗ ꯊꯣꯡꯖꯤꯟ ꯃꯌꯥꯗ ꯂꯦꯞꯂꯤꯕ ꯂꯥꯏꯖꯥꯁꯨ ꯂꯩꯐꯝ ꯈꯪꯗꯦ꯫ ꯁꯪꯒꯣꯝ ꯀꯧꯇꯥꯗꯨ ꯀꯣꯜꯂꯒ ꯄꯦꯔꯤ ꯄꯦꯔꯤ ꯇꯧꯐꯝ ꯈꯪꯗ ꯂꯦꯞꯇꯨꯅ ꯂꯩ꯫ ꯉꯁꯥꯏ ꯃꯄꯥꯅ ꯆꯠꯂꯝꯗꯥꯏꯗ ꯀꯅꯥ ꯇꯥꯍꯟꯗ ꯃꯥꯒꯤ ꯅꯥꯀꯣꯡ ꯃꯌꯥꯗ ꯍꯥꯏꯔꯛꯄ ꯋꯥꯗꯨ ꯃꯤꯀꯨꯞꯇꯨꯗ ꯅꯧꯍꯧꯅꯅ ꯑꯃꯨꯛꯁꯨ ꯇꯥꯔꯛꯏ꯫ "ꯄꯥꯒꯤ ꯏꯕꯦꯝꯃ, ꯏꯆꯥꯅ ꯅꯤꯡꯕ ꯀꯥꯏꯔꯤꯕꯗꯣ ꯏꯄꯥꯁꯨ ꯈꯪꯏ꯫ ꯑꯗꯨꯕꯨ ꯅꯪ ꯄꯨꯟꯁꯤꯕꯕꯨ ꯊꯥꯗꯣꯛꯂꯝꯂꯒ ꯌꯨꯝꯗ ꯍꯜꯂꯛꯄ ꯌꯥꯗꯦꯀꯣ꯫ ꯊꯥꯡꯖꯤꯟꯈ꯭ꯔꯕ ꯈꯣꯡꯊꯥꯡꯅꯤ, ꯄꯟꯊꯨꯡ ꯌꯧꯅꯕ ꯆꯠꯂꯨ꯫ ꯅꯃꯥꯏ ꯂꯩꯔꯒ ꯍꯜꯂꯛꯀꯅꯨ꯫ ꯅꯄꯨꯔꯣꯏꯕꯒꯤ ꯃꯔꯨꯝ ꯊꯨꯞꯅ ꯍꯤꯡꯉꯨꯀꯣ꯫ ꯏꯄꯥꯒꯤ ꯂꯥꯏꯖꯥ, ꯏꯃꯨꯡꯗꯨꯗ ꯅꯪꯃꯨꯛ ꯇꯣꯟꯕ ꯃꯤ ꯂꯩꯇꯦ꯫ ꯑꯗꯨꯅ ꯑꯍꯜ ꯂꯃꯟꯅ ꯍꯥꯏꯕ ꯏꯜꯂꯨ꯫ ꯅꯄꯨꯔꯣꯏꯕꯅ ꯌꯥꯗꯕ ꯊꯕꯛ ꯇꯧꯒꯅꯨ꯫ ꯏꯄꯥꯗꯤ ꯂꯥꯏꯔꯕꯅꯤ, ꯏꯆꯥꯒꯤꯅꯤ ꯍꯥꯏꯗꯨꯅ ꯀꯔꯤꯁꯨ ꯄꯤꯕ ꯉꯝꯗꯦ꯫ ꯑꯩꯈꯣꯏꯒꯤꯗꯃꯛ ꯄꯨꯟꯁꯤꯕ ꯅꯠꯇꯅ ꯍꯟꯅ ꯌꯦꯡꯕꯗ ꯀꯅꯥꯁꯨ ꯂꯩꯇꯦ ꯍꯥꯏꯕꯁꯦ ꯅꯪ ꯀꯥꯎꯒꯅꯨꯀꯣ꯫ ꯅꯅꯥꯎ ꯑꯅꯤꯒꯤ ꯈꯜꯂꯨꯀꯣ꯫ ꯃꯥꯅ ꯆꯠꯄ ꯈꯨꯗꯤꯡ ꯅꯪꯁꯨ ꯃꯇꯨꯡ ꯏꯟꯗꯨꯅ ꯆꯠꯂꯨꯀꯣ꯫" ꯂꯥꯏꯖꯥꯗꯨ ꯃꯄꯥꯅ ꯍꯥꯏꯔꯛꯄ ꯋꯥꯗꯨ ꯅꯤꯡꯁꯤꯡꯂꯒ ꯃꯃꯤꯠꯇꯒꯤ ꯃꯄꯤ ꯏꯔꯥ ꯆꯦꯜꯂꯗꯨꯅ ꯃꯆꯤꯟꯗ ꯇꯞꯂꯞ ꯁꯣꯜꯂꯤ꯫ "ꯕꯕꯥ, ꯑꯩ ꯀꯩꯗꯧ ꯍꯥꯏꯕꯅꯣ? ꯑꯩ ꯕꯕꯥꯅ ꯍꯥꯏꯕ ꯏꯟꯕ ꯉꯝꯒꯗꯕ ꯃꯥꯟꯗꯦ꯫ ꯗꯗꯥ, ꯑꯩ ꯂꯥꯜꯂꯦ꯫" ꯑꯁꯤ ꯍꯥꯏꯔꯒ ꯂꯥꯏꯖꯥꯗꯨ ꯃꯄꯤꯗꯨ ꯐꯠ ꯐꯠ ꯇꯩꯊꯣꯛꯂꯒ ꯊꯣꯡꯗꯨꯅ ꯃꯃꯥꯏꯗꯨ ꯁꯠ ꯑꯣꯟꯁꯤꯜꯂꯛꯂꯒ ꯀꯧꯒꯦ ꯑꯃꯨꯛ ꯇꯧꯏ꯫ ꯍꯟꯗꯛꯃꯨꯛꯁꯨ ꯀꯧꯕ ꯉꯝꯗꯦ꯫ "ꯂꯥꯏꯖꯥ, ꯅꯪꯅ ꯑꯩꯒꯤꯗꯃꯛ ꯂꯣꯟꯕꯤꯔꯛꯄ ꯆꯥꯁꯦ ꯑꯩ ꯂꯣꯏꯅ ꯊꯛꯂꯕꯅꯤꯀꯣ꯫ ꯀꯩꯗꯧꯔꯤꯅꯣ?" ꯄꯨꯟꯁꯤꯕꯅ ꯍꯥꯏꯔꯛꯄꯅꯤ꯫ ꯂꯥꯏꯖꯥꯗꯨ ꯈꯪꯄ꯭ꯔꯦꯛ ꯈꯪꯉꯤ꯫ ꯃꯁꯥꯗꯨ ꯏꯊꯛ ꯊꯛꯅ ꯄꯨꯟꯁꯤꯕꯗ ꯌꯦꯡꯂꯒ ꯀꯣꯜꯂꯤꯕ ꯁꯪꯒꯣꯝ ꯀꯧꯇꯥꯗꯨ ꯑꯃꯨꯛ ꯌꯦꯡꯊꯔꯒ, "ꯁꯪꯒꯣꯝ ꯆꯥꯔꯗꯤ ꯃꯣꯔꯣꯛ ꯁꯥꯕ ꯐꯅꯤ꯫" ꯄꯨꯟꯁꯤꯕꯗꯨ ꯂꯦꯞꯄ ꯐꯥꯎꯕ ꯉꯝꯗ꯭ꯔꯕꯅꯤ꯫ ꯂꯥꯏꯖꯥꯒꯤ ꯃꯇꯧꯗꯨꯗ ꯅꯣꯛꯐꯦꯠ ꯇꯧꯔꯒ, "ꯀꯅꯥꯅ ꯃꯣꯔꯣꯛ ꯁꯥꯏ ꯍꯥꯏꯔꯤꯅꯣ? ꯁꯥꯗꯦ꯫" "ꯑꯩꯁꯨ ꯈꯪꯉꯤ꯫ ꯆꯥ ꯃꯅꯥ ꯊꯥꯛꯑꯝꯗ꯭ꯔꯦ, ꯃꯣꯔꯣꯛ ꯑꯣꯏꯅ ꯊꯥꯛꯈ꯭ꯔ ꯃꯥꯜꯂꯦ꯫" "ꯆꯥ ꯃꯅꯥ ꯑꯣꯏꯔꯁꯨ ꯃꯣꯔꯣꯛ ꯑꯣꯏꯔꯁꯨ ꯈꯦꯠꯅꯕ ꯀꯩꯁꯨ ꯂꯩꯇꯦ꯫ ꯅꯪꯅ ꯑꯩꯒꯤꯗꯃꯛ ꯂꯣꯟꯕꯤꯔꯛꯄꯅꯤ, ꯑꯗꯨꯝ ꯍꯥꯎꯅ ꯊꯛꯏꯗꯨꯅꯤ꯫ ꯆꯤꯟꯕꯥꯟꯗ ꯃꯣꯔꯣꯛ ꯁꯥꯔꯁꯨ ꯊꯃꯣꯏꯁꯤꯅꯗꯤ ꯑꯄꯦꯟꯕ ꯑꯣꯏꯖꯩ꯫ ꯑꯩ ꯀꯩꯁꯨꯝ ꯇꯧꯗꯦ, ꯂꯥꯛꯑꯣ꯫" ꯑꯁꯤ ꯍꯥꯏꯔꯝꯂꯒ ꯄꯨꯟꯁꯤꯕꯗꯨ ꯂꯦꯞꯄ ꯉꯝꯗꯕꯒꯤ ꯄ꯭ꯔꯞ ꯄ꯭ꯔꯞ ꯆꯠꯈ꯭ꯔꯦ꯫ ꯂꯥꯏꯖꯁꯨ ꯇꯐꯤꯡ ꯇꯐꯤꯡ ꯄꯨꯟꯁꯤꯕꯒꯤ ꯃꯇꯨꯡ ꯏꯟꯅꯔꯛꯏ꯫ ꯄꯨꯟꯁꯤꯕꯁꯨ ꯂꯥꯏꯖꯒꯤ ꯃꯃꯥꯡꯗ ꯀꯩꯁꯨꯝ ꯇꯧꯗꯕ ꯁꯥꯔꯤꯗꯨ ꯐꯝꯕ ꯐꯥꯎꯕ ꯉꯝꯗ꯭ꯔꯕꯅꯤ꯫ ꯐꯃꯨꯡꯗ ꯂꯣꯡꯅ ꯇꯨꯝꯊꯩ, ꯑꯗꯨꯒ ꯃꯈꯨꯠ ꯈꯨꯅꯝꯗꯨꯅ ꯃꯃꯤꯠꯇꯨꯗ ꯊꯝꯃꯤ꯫ ꯂꯥꯏꯖꯁꯨ ꯐꯃꯨꯡ ꯃꯆꯤꯗꯨꯗ ꯇꯞꯅ ꯐꯝꯊꯔꯒ, "ꯗꯗꯥ, ꯄꯨꯛ ꯆꯥꯛꯄ꯭ꯔꯥ?" ꯄꯨꯟꯁꯤꯕꯁꯨ ꯃꯈꯨꯠꯇꯨ ꯈꯪꯊꯥ ꯊꯥꯗꯔꯒ ꯆꯥꯛꯇꯦ ꯍꯥꯏꯕꯒꯨꯝꯅ ꯃꯀꯣꯛꯇꯨ ꯐꯨꯠ ꯐꯨꯠ ꯍꯥꯏꯔꯛꯏ꯫ "ꯑꯣꯏꯗꯕ ꯉꯥꯡꯒꯅꯨ꯫" ꯑꯁꯤ ꯍꯥꯏꯔꯒ ꯂꯥꯏꯖꯁꯨ ꯃꯈꯥ ꯇꯥꯔꯝꯗꯅ ꯃꯁꯥꯗꯨ ꯏꯊꯛ ꯊꯛꯅ ꯁꯪꯒꯣꯝ ꯀꯧꯇꯥꯗꯨ ꯃꯈꯨꯝ ꯍꯥꯡꯗꯣꯛꯂꯒ ꯁꯪꯒꯣꯝꯗꯨ ꯈꯨꯕꯥꯛ ꯃꯌꯥꯏꯗꯨꯗ ꯍꯥꯞꯄꯒ ꯈꯨꯗꯣꯝꯕꯤꯗꯨꯅ ꯈꯨꯕꯥꯛ ꯃꯌꯥꯏꯗ ꯂꯩꯔꯤꯕ ꯁꯪꯒꯣꯝꯗꯨꯗ ꯂꯨꯞꯄꯒ ꯑꯉꯥꯡ ꯃꯆꯥꯗ ꯄꯤꯖꯕꯗꯧꯅ ꯄꯨꯟꯁꯤꯕꯒꯤ ꯆꯤꯟꯕꯥꯟ ꯃꯌꯥꯗꯨꯗ ꯊꯝꯂꯒ, "ꯁꯪꯒꯣꯝ ꯆꯥꯔꯗꯤ ꯃꯣꯔꯣꯛ ꯁꯥꯕ ꯐꯕꯅꯤ ꯗꯗꯥ꯫" ꯄꯨꯟꯁꯤꯕꯁꯨ ꯏꯉꯛ ꯉꯛꯅ ꯂꯥꯏꯖꯗ ꯌꯦꯡꯂꯛꯏ꯫ ꯑꯗꯨꯛ ꯅꯨꯡꯁꯤꯕ ꯃꯇꯧꯗꯨꯗ ꯅꯥꯊꯩꯗꯨꯅ ꯆꯠꯄ ꯉꯝꯗ꯭ꯔꯦ꯫ ꯅꯣꯛꯐꯦꯠ ꯇꯧꯔꯝꯂꯒ ꯁꯣꯔ ꯑꯃ ꯁꯥꯡꯅ ꯍꯣꯟꯗꯣꯛꯂꯒ ꯃꯌꯥꯗꯨ ꯀꯥꯊꯣꯔꯛꯇꯨꯅ ꯂꯥꯏꯖꯒꯤ ꯃꯈꯨꯠꯇꯒꯤ ꯁꯪꯒꯣꯝꯗꯨ ꯆꯥꯏ꯫ ꯃꯇꯧ ꯏꯃꯥꯟ ꯃꯥꯟꯗꯅ ꯇꯧꯔꯛꯂꯤꯕ ꯂꯥꯏꯖꯒꯤ ꯃꯇꯧꯗꯨꯗ ꯄꯨꯟꯁꯤꯕꯗꯨ ꯃꯕꯨꯛ ꯆꯥꯛꯄꯒ ꯀꯥꯎꯈ꯭ꯔꯦ꯫ ꯅꯣꯛꯃꯤ ꯅꯣꯛꯃꯤ ꯇꯧꯗꯨꯅ ꯂꯥꯏꯖꯗ ꯆꯥꯒꯗꯒꯨꯝ ꯌꯦꯡꯗꯨꯅ ꯏꯜꯂꯛꯂꯤꯕ ꯁꯪꯒꯣꯝꯗꯨ ꯑꯁꯨꯝ ꯆꯥꯏ꯫ ꯈꯨꯕꯥꯛ ꯃꯌꯥꯏꯗꯒꯤ ꯁꯪꯒꯣꯝꯗꯨ ꯍꯦꯛ ꯂꯣꯏꯕꯒ ꯂꯥꯏꯖꯁꯨ ꯐꯨꯛ ꯍꯧꯒꯠꯂꯒ ꯆꯠꯈꯤ꯫ ꯄꯨꯟꯁꯤꯕꯁꯨ ꯅꯣꯛꯐꯦꯠ ꯇꯧꯔꯗꯨꯅ ꯃꯆꯤꯟꯗ ꯇꯞꯂꯞ ꯁꯣꯜꯂꯤ꯫ "ꯄꯨꯛ ꯆꯥꯛꯂꯁꯨ ꯁꯦꯕꯥ ꯇꯧꯕꯤꯔꯤꯁꯤꯗꯤ, ꯅꯥꯊꯩꯔꯝꯂꯒ ꯆꯠꯈꯤꯕꯒ ꯉꯝꯗ꯭ꯔꯤꯁꯤꯗꯤ꯫" ꯂꯥꯏꯖꯁꯨ ꯏꯁꯤꯡ ꯒ꯭ꯂꯥꯁ ꯑꯃ ꯄꯨꯔꯒ ꯑꯃꯨꯛ ꯂꯥꯛꯏ꯫ "ꯁꯦ, ꯏꯁꯤꯡ ꯊꯛꯁꯦ꯫" ꯄꯨꯟꯁꯤꯕꯁꯨ ꯃꯈꯨꯠꯇꯨꯅ ꯃꯕꯨꯛꯇꯨꯗ ꯄꯥꯏꯔꯝꯕꯗꯨ ꯈꯪꯊꯥ ꯊꯥꯗꯣꯛꯂꯒ ꯂꯥꯏꯖꯅ ꯄꯤꯔꯛꯂꯤꯕ ꯏꯁꯤꯡꯗꯨ ꯂꯧꯔꯒ ꯊꯛꯏ꯫ ꯃꯕꯨꯛꯇꯨ ꯁꯥꯎꯒꯠꯄ ꯐꯕꯗꯤ ꯅꯠꯇꯦ, ꯃꯥꯒꯤ ꯑꯉꯥꯡꯒꯤ ꯃꯃꯥꯡꯗ ꯎꯠꯂꯔꯣꯏ ꯃꯇꯥꯒꯨꯝ ꯁꯛꯐꯝꯗꯨ ꯈꯖꯤꯛꯇ ꯐꯥꯎꯕ ꯍꯣꯡꯗꯦ꯫ ꯅꯣꯛꯃꯤꯕ ꯁꯛꯐꯝꯗꯨꯗꯃꯛ ꯑꯗꯨꯃꯛ ꯂꯩ꯫ ꯏꯁꯤꯡꯗꯨ ꯊꯛꯆꯤꯟꯕ ꯂꯣꯏꯔꯒ ꯒ꯭ꯂꯥꯁꯇꯨ ꯂꯥꯏꯖꯗ ꯑꯃꯨꯛ ꯄꯤꯔꯛꯏ꯫ ꯂꯥꯏꯖꯁꯨ ꯒ꯭ꯂꯥꯁ ꯇꯞꯅ ꯂꯧꯏ, ꯑꯗꯨꯒ ꯈꯣꯟꯖꯦꯜꯗꯨ ꯅꯤꯛꯂꯤ ꯅꯤꯛꯂꯤ ꯍꯥꯏꯔꯛꯏ꯫ "ꯗꯗꯥ, ꯑꯩ ꯁꯣꯏꯈꯤꯕꯅꯤ꯫ ꯇꯧꯒꯦ ꯌꯥꯎꯅ ꯇꯧꯕ ꯅꯠꯇꯦ꯫ ꯀꯧꯇꯥ ꯑꯅꯤꯗꯣ ꯆꯞ ꯃꯥꯟꯅꯅ ꯂꯩꯕꯗꯨꯗ ꯀꯔꯤ ꯋꯥꯈꯜ ꯈꯜꯂꯒ ꯍꯥꯞꯈꯤꯕꯅꯣ ꯑꯩꯁꯨ ꯒ꯭ꯌꯥꯟ ꯇꯥꯍꯧꯗ꯭ꯔꯦ꯫" ꯄꯨꯟꯁꯤꯕꯗꯨ ꯂꯥꯏꯖꯗ ꯌꯦꯡꯂꯛꯏ꯫ ꯂꯥꯏꯖꯁꯨ ꯃꯈꯥ ꯇꯥꯔꯛꯏ꯫ ꯗꯗꯥꯅ ꯑꯩꯒꯤ ꯏꯃꯨꯡꯒꯤꯗꯃꯛ ꯑꯁꯨꯛ ꯌꯥꯝꯅ ꯋꯥꯕꯤꯔꯝꯂꯤꯁꯦ ꯀꯩꯒꯤꯅꯣ? ꯑꯩꯒꯨꯝꯕꯤꯅ ꯑꯗꯨꯒꯤ ꯂꯃꯟ ꯁꯤꯡꯕ ꯉꯝꯂꯣꯏ꯫ ꯑꯁꯨꯛ ꯃꯃꯜ ꯌꯥꯎꯗꯕꯤ ꯑꯩꯕꯨ ꯏꯃꯨꯡꯁꯤꯒꯤ ꯃꯧ ꯑꯣꯏꯕꯁꯨ ꯑꯣꯏꯊꯣꯛꯂꯣꯏ꯫ ꯑꯗꯨꯅ ꯗꯗꯥꯒꯤ ꯂꯃꯟ ꯇꯣꯟꯁꯤꯟꯕꯁꯨ ꯄꯥꯝꯗꯦ꯫ ꯑꯩ ꯌꯨꯝꯗ ꯆꯠꯀꯦ ꯍꯥꯏꯕꯁꯨ ꯍꯥꯏꯔꯣꯏ꯫ ꯏꯅꯥꯎꯁꯤꯡꯒꯤ ꯈꯜꯂꯒ ꯁꯤꯕꯁꯨ ꯉꯝꯗꯦ꯫ ꯑꯗꯨꯅ ꯗꯗꯥꯁꯨ ꯗꯗꯥꯒ ꯃꯇꯤꯛ ꯆꯥꯕꯤ ꯅꯨꯄꯤ ꯑꯃ ꯊꯤꯕꯤꯌꯨ꯫ ꯑꯩꯗꯤ ꯅꯨꯡꯁꯤꯕꯒꯤ ꯂꯝꯕꯤꯁꯤꯗ ꯈꯣꯡ ꯊꯥꯡꯖꯤꯟꯕ ꯉꯝꯒꯗꯕ ꯃꯥꯟꯗ꯭ꯔꯦ꯫ ꯅꯨꯡꯁꯤꯅꯕ ꯏꯌꯥꯎ ꯌꯥꯎꯗꯅ ꯄꯨꯟꯁꯤ ꯆꯨꯞꯄ ꯂꯩꯃꯤꯟꯅꯕꯁꯨ ꯉꯝꯂꯣꯏ꯫ ꯑꯗꯨꯕꯨ ꯃꯁꯤ ꯄꯨꯝꯅꯃꯛ ꯑꯣꯏꯗꯨꯅꯁꯨ ꯕꯕꯥꯅ ꯂꯩꯕꯥꯛꯀꯤ ꯐꯝꯅꯥꯏꯕ ꯑꯃ ꯑꯣꯏꯕꯅꯤꯅ ꯃꯌꯥꯝꯒꯤ ꯃꯤꯠꯌꯦꯡꯗ ꯍꯧꯖꯤꯛ ꯑꯩꯅ ꯌꯨꯝꯗ ꯆꯠꯄꯁꯨ ꯐꯖꯔꯔꯣꯏ꯫ ꯑꯗꯨꯅ ꯗꯗꯥ, ꯑꯩ ꯌꯨꯝꯁꯤꯒꯤ ꯑꯃꯗꯤ ꯗꯗꯥꯒꯤ ꯃꯤꯅꯥꯏꯒꯨꯝꯅ ꯂꯩꯖꯒꯦ꯫ ꯏꯃꯨꯡꯁꯤꯒꯤ ꯑꯣꯏꯅꯗꯤ ꯃꯤꯅꯥꯏ ꯑꯣꯏꯕ ꯐꯥꯎꯕꯗ ꯃꯇꯤꯛ ꯆꯥꯗꯦ꯫ ꯗꯗꯥ, ꯅꯪ ꯅꯨꯄꯤ ꯑꯃ ꯊꯤꯅꯕ ꯇꯧꯁꯤ꯫" ꯉꯁꯥꯏꯗꯒꯤ ꯍꯔꯥꯎ ꯍꯔꯥꯎ ꯂꯩꯖꯔꯝꯕ ꯄꯨꯟꯁꯤꯕꯗꯨ ꯂꯥꯏꯖꯒꯤ ꯋꯥꯗꯨ ꯇꯥꯕꯗ ꯃꯥꯒꯤ ꯃꯆꯤꯡꯗꯨ ꯍꯧꯔꯛꯏ꯫ ꯄꯤꯁꯨꯝ ꯑꯅꯤꯗꯨ ꯁꯨꯛꯂꯞ ꯇꯧꯗꯨꯅ ꯄꯨꯟꯁꯤꯕꯗ ꯌꯦꯡꯂꯛꯏ, ꯑꯗꯨꯒ ꯂꯥꯏꯖꯒꯤ ꯃꯈꯨꯠꯇꯨ ꯇꯥꯞ ꯄꯥꯏꯔꯒ ꯃꯌꯥꯗꯨ ꯀ꯭ꯔꯛ ꯀ꯭ꯔꯛ ꯆꯤꯛꯂꯒ ꯈꯣꯟꯖꯦꯜꯗꯨ ꯁꯥꯎꯔꯞꯅ ꯍꯥꯏꯔꯛꯏ, "ꯒ꯭ꯂꯥꯁꯇꯣ ꯃꯈꯥꯗ ꯊꯝꯃꯨ꯫" ꯂꯥꯏꯖꯁꯨ ꯄꯨꯟꯁꯤꯕꯗ ꯉꯛꯅ ꯌꯦꯡꯈꯠꯂꯛꯏ꯫ ꯄꯥꯏꯔꯤꯕ ꯒ꯭ꯂꯥꯁꯇꯨꯁꯨ ꯊꯥꯗꯣꯛꯇꯦ, ꯑꯗꯨꯃꯛ ꯄꯥꯏ꯫ ꯄꯨꯟꯁꯤꯕꯁꯨ ꯈꯣꯏꯁꯥꯎꯅꯅ ꯐꯃꯨꯡꯗꯒꯤ ꯐꯟ ꯆꯣꯡꯊꯔꯛꯏ, ꯑꯗꯨꯒ ꯂꯥꯏꯖꯒꯤ ꯃꯈꯨꯠꯇꯒꯤ ꯒ꯭ꯂꯥꯁꯇꯨ ꯇꯥꯞ ꯂꯧꯔꯒ ꯕꯦꯗ ꯕꯣꯛꯁ ꯃꯊꯛꯇꯨꯗ ꯊꯝꯂꯒ ꯂꯥꯏꯖꯕꯨ ꯁꯠ ꯄꯝꯈꯠꯂꯤ꯫ ꯂꯥꯏꯖꯁꯨ ꯃꯃꯤꯠ ꯈꯪꯂꯥꯎ ꯂꯥꯎꯊꯣꯛꯂꯒ ꯄꯨꯟꯁꯤꯕꯗ ꯌꯦꯡꯂꯛꯏ꯫ ꯄꯨꯟꯁꯤꯕꯁꯨ ꯂꯥꯏꯖꯕꯨ ꯐꯃꯨꯡꯗ ꯁꯠ ꯊꯥꯡꯒꯠꯂꯒ ꯕ꯭ꯂꯥꯡꯀꯦꯠꯇꯨ ꯁꯠ ꯆꯤꯡꯈꯠꯂꯒ ꯃꯀꯣꯛ ꯐꯥꯎꯕ ꯁꯨꯞꯆꯤꯜꯂꯤ, ꯑꯗꯨꯒ ꯂꯥꯏꯖꯕꯨ ꯈꯪꯀꯣꯟ ꯀꯣꯟꯁꯤꯜꯂꯒ ꯂꯥꯏꯖꯒꯤ ꯃꯆꯤꯟꯗꯨꯗ ꯈꯪꯆꯨꯞ ꯄꯤ꯫ ꯁꯦꯀꯦꯟ ꯈꯔꯗꯨꯗ ꯄꯨꯟꯁꯤꯕꯅ ꯇꯧꯔꯤꯕ ꯊꯕꯛꯇꯨ ꯂꯥꯏꯖꯁꯨ ꯒ꯭ꯌꯥꯟ ꯃꯦꯟ ꯇꯥꯗꯦ꯫ ꯑꯃꯝꯕ ꯃꯔꯛꯇꯨꯗ ꯄꯨꯟꯁꯤꯕꯅ ꯃꯥꯒꯤ ꯆꯤꯟꯕꯥꯜꯗꯨꯗ ꯈꯪꯂꯛꯄꯗꯨꯗ ꯃꯃꯤꯠꯇꯨ ꯈꯪꯎꯏ ꯎꯏꯁꯤꯟꯈꯤ꯫ ꯃꯈꯣꯡꯗꯨꯁꯨ ꯐꯤꯗ꯭ꯔꯤꯡ ꯐꯤꯗ꯭ꯔꯤꯡ ꯀꯥꯎꯏ, ꯑꯗꯨꯒ ꯃꯈꯨꯠ ꯅꯥꯝꯃꯗꯨꯅ ꯄꯨꯟꯁꯤꯕꯒꯤ ꯂꯥꯏꯕꯛꯇꯨꯗ ꯇꯧꯒꯅꯨ ꯍꯥꯏꯕꯒꯨꯝꯅ ꯀꯟꯅ ꯏꯜꯂꯤ꯫ ꯄꯨꯟꯁꯤꯕꯁꯨ ꯂꯥꯏꯖꯒꯤ ꯆꯤꯟꯕꯥꯜꯗꯨ ꯇꯞꯅ ꯊꯥꯗꯣꯔꯛꯏ꯫ ꯂꯥꯏꯖꯁꯨ ꯃꯥꯒꯤ ꯏꯁꯧꯗꯨ ꯇꯧꯔꯛꯏ꯫ "ꯀꯩꯅꯣ ꯅꯪ ꯇꯧꯔꯤꯁꯦ?" ꯄꯨꯟꯁꯤꯕꯁꯨ ꯂꯥꯏꯖꯒꯤ ꯃꯃꯥꯏ ꯃꯅꯥꯛ ꯅꯛꯅ ꯆꯪꯁꯤꯜꯂꯒ ꯊꯋꯥ ꯁꯥꯗꯅ ꯍꯥꯏꯔꯛꯏ꯫ "ꯅꯪꯅ ꯂꯣꯟꯕ ꯃꯣꯔꯣꯛ ꯆꯥ ꯀꯞ ꯑꯅꯤꯗꯣ ꯊꯛꯄꯗ ꯑꯩ ꯅꯪꯉꯣꯟꯗ ꯁꯨꯃꯥꯏꯅ ꯇꯧꯕ꯭ꯔꯥ? ꯄꯨꯛ ꯆꯥꯛꯂꯁꯨ ꯅꯪꯒꯤ ꯅꯃꯥꯡꯗ ꯃꯣꯃꯣꯟ ꯅꯣꯛꯂꯒ ꯈꯥꯡꯕ ꯅꯠꯇ꯭ꯔꯣ? ꯑꯁꯨꯛ ꯅꯨꯡꯁꯤꯅ, ꯑꯁꯨꯛ ꯄꯥꯝꯃꯨꯅ ꯊꯝꯂꯒ ꯅꯪꯅ ꯑꯗꯨꯃꯥꯏꯅ ꯍꯥꯏꯕ ꯌꯥꯕ꯭ꯔꯣ? ꯅꯪꯒꯤ ꯍꯧꯖꯤꯛꯀꯤ ꯋꯥꯍꯩ ꯈꯔꯗꯨ ꯇꯥꯕꯗ ꯑꯩꯒꯤ ꯊꯃꯣꯏꯗ ꯐꯥꯎꯔꯤꯕ ꯆꯩꯅꯥꯁꯤ ꯅꯪ ꯈꯪꯕ꯭ꯔꯥ? ꯑꯩꯒꯤ ꯊꯃꯣꯏꯁꯦ ꯆꯩꯅꯥ ꯐꯪꯕꯗ ꯅꯠꯇꯦ, ꯄ꯭ꯔꯣꯛ ꯄ꯭ꯔꯣꯛ ꯆꯥꯛꯈꯠꯄꯁꯨ ꯌꯥꯎꯔꯛꯂꯕꯅꯤ꯫ ꯅꯐꯝꯗ ꯎꯠꯊꯣꯛꯇꯕ ꯉꯝꯂꯛꯇ꯭ꯔꯦ꯫ ꯑꯗꯨꯅ ꯑꯩꯒꯤ ꯊꯃꯣꯏꯒꯤ ꯃꯩꯆꯥꯛꯁꯦ ꯅꯪꯅ ꯏꯪꯍꯟꯕꯁꯨ ꯉꯝꯂꯣꯏꯗꯕꯅꯤꯅ ꯑꯩꯒꯤ ꯆꯤꯟꯕꯥꯟꯁꯤꯅ ꯐꯥꯌꯔ ꯕ꯭ꯔꯤꯒꯦꯗ ꯉꯥꯏꯍꯥꯛ ꯑꯣꯏꯍꯟꯕꯅꯤ꯫ ꯁꯤ ꯀꯩꯗꯧꯔꯒꯦ? ꯍꯧꯖꯤꯛꯇꯤ ꯊꯃꯣꯏꯁꯦ ꯄꯨꯡꯏꯪ ꯏꯪꯈ꯭ꯔꯦ꯫ ꯁꯤꯗ ꯊꯣꯛꯅꯕ ꯁꯤꯟꯕꯅꯤ꯫ ꯁꯤ ꯑꯣꯏꯔꯗꯤ ꯐꯔꯤꯅꯤ꯫" ꯂꯥꯏꯖꯥꯁꯨ ꯃꯃꯤꯠꯇꯨ ꯈꯪꯂꯥꯎ ꯂꯥꯎꯊꯣꯛꯂꯒ ꯇꯞꯂꯞꯅ ꯍꯥꯏꯔꯛꯏ꯫ "ꯀꯔꯤꯅꯣ ꯅꯪꯅ ꯍꯥꯏꯔꯤꯗꯣ? ꯑꯩ ꯈꯪꯗꯦꯁꯦ꯫ ꯊꯥꯗꯣꯛꯎꯁꯦ ꯗꯗꯥ꯫" ꯄꯨꯟꯁꯤꯕꯁꯨ ꯃꯣꯡ ꯍꯥꯗꯅ ꯍꯥꯏꯔꯛꯏ꯫ "ꯅꯪ ꯍꯧꯖꯤꯛꯀꯤ ꯋꯥꯗꯣ ꯃꯇꯨꯡꯗ ꯍꯥꯏꯔꯣꯏꯅ ꯍꯥꯏꯌꯨ꯫" "ꯀꯔꯤ ꯋꯥꯅꯣ?" "ꯅꯪꯅ ꯍꯧꯖꯤꯛ ꯍꯥꯏꯈꯤꯕ ꯑꯩꯒꯤ ꯏꯆꯤꯜꯁꯤꯅꯐꯥꯎ ꯄꯟꯕ ꯉꯝꯂꯣꯏꯗꯕ ꯋꯥꯗꯣ꯫" ꯂꯥꯏꯖꯥꯁꯨ ꯕ꯭ꯂꯥꯡꯀꯦꯠꯇꯨ ꯄꯥꯏꯔꯒ, "ꯍꯣꯏꯕ, ꯍꯣꯏꯕ, ꯍꯥꯏꯔꯔꯣꯏꯕꯁꯦ꯫ ꯐꯩꯖꯨꯞ ꯃꯅꯨꯡꯁꯤꯗ ꯑꯩ ꯁꯣꯔ ꯐꯨꯜꯂꯦ, ꯑꯝꯇ ꯍꯟꯗꯣꯛꯎꯁꯦ꯫" ꯄꯨꯟꯁꯤꯕꯁꯨ ꯕ꯭ꯂꯥꯡꯀꯦꯠꯇꯨ ꯐꯠ ꯍꯥꯏꯗꯣꯛꯏ, ꯀꯣꯜꯂꯤꯕꯗꯨꯁꯨ ꯊꯥꯗꯣꯛꯇꯦ꯫ ꯃꯃꯤꯠꯇꯨꯅ ꯂꯥꯏꯖꯥꯗ ꯃꯨꯟꯅ ꯌꯦꯡꯂꯒ ꯃꯈꯥ ꯇꯥꯔꯛꯏ꯫ "ꯑꯉꯥꯡ ꯃꯆꯥ, ꯅꯪꯁꯦ ꯀꯅꯥꯅꯣ ꯀꯔꯤꯅꯣ ꯃꯨꯟꯅ ꯈꯪꯂꯒ ꯑꯩꯅ ꯅꯪꯕꯨ ꯅꯨꯡꯁꯤꯈꯤꯕꯅꯤ꯫ ꯅꯪꯕꯨ ꯏꯃꯨꯡꯁꯤꯗ ꯄꯨꯔꯛꯈꯤꯕꯅꯤ꯫ ꯑꯩꯒꯤ ꯏꯅꯥꯛꯇ ꯊꯝꯈꯤꯕꯅꯤ꯫ ꯅꯪꯕꯨ ꯀꯅꯥꯅ ꯏꯃꯨꯡꯁꯤꯒꯤ ꯃꯧ ꯑꯣꯏꯕꯗ ꯃꯇꯤꯛ ꯆꯥꯗꯦ ꯍꯥꯏꯔꯤꯕ? ꯍꯥꯏꯕ ꯉꯝꯕ ꯃꯤ ꯑꯝꯇ ꯆꯣꯡꯊꯣꯔꯛꯎ, ꯑꯩ ꯊꯦꯡꯅꯒꯦ꯫" ꯂꯥꯏꯖꯥꯁꯨ ꯃꯃꯤꯠꯇꯨ ꯇ꯭ꯔ ꯇ꯭ꯔ ꯈꯞꯂꯒ, "ꯗꯗꯥ, ꯏꯃꯨꯡꯁꯤꯒꯤ ꯃꯤꯅ ꯍꯥꯏꯗ꯭ꯔꯁꯨ ꯑꯩ ꯃꯇꯤꯛ ꯆꯥꯗꯦ꯫" ꯄꯨꯟꯁꯤꯕꯁꯨ ꯍꯥꯟꯅ ꯀꯣꯜꯂꯤꯕꯗꯨꯗꯒꯤ ꯑꯃꯨꯛꯀ ꯍꯦꯟꯅ ꯆꯦꯠꯅ ꯀꯣꯟꯁꯤꯜꯂꯒ ꯉꯪꯂꯒ ꯍꯥꯏꯔꯛꯏ꯫ "ꯂꯥꯏꯖꯥ, ꯀꯔꯤꯒꯤꯅꯣ ꯅꯪꯅ ꯑꯗꯨꯛ ꯌꯥꯝꯅ ꯋꯥꯈꯜ ꯁꯣꯟꯊꯅ ꯂꯩꯔꯤꯁꯤꯕꯣ? ꯅꯪꯒꯤꯗꯃꯛ ꯑꯩ ꯂꯩꯔꯤꯁꯤꯗꯤ꯫ ꯑꯗꯨꯝ ꯇꯧꯒꯅꯨ, ꯅꯊꯧꯅꯥ ꯂꯩꯌꯨ꯫ ꯅꯪꯒꯤꯗꯃꯛ ꯅꯪꯒꯤ ꯗꯥꯝꯆꯥ ꯂꯩꯔꯤꯁꯤꯅꯤ꯫" ꯑꯁꯤ ꯍꯥꯏꯔꯒ ꯄꯨꯟꯁꯤꯕꯗꯨ ꯂꯥꯏꯖꯥꯕꯨ ꯀꯣꯜꯂꯤꯕꯗꯨ ꯈꯤꯇꯪ ꯊꯥꯗꯣꯛꯂꯒ ꯈꯣꯟꯖꯦꯜꯗꯨ ꯈꯤꯇꯪ ꯄꯤꯛꯊꯔꯒ ꯃꯈꯥ ꯇꯥꯔꯛꯏ꯫ "ꯑꯉꯥꯡ ꯃꯆꯥ, ꯅꯪꯁꯦ ꯑꯩꯒꯤꯅꯤ ꯍꯥꯏꯕꯗ ꯃꯇꯤꯛ ꯆꯥꯔꯦ ꯈꯟꯅ ꯌꯨꯝꯁꯤꯗ ꯄꯨꯔꯛꯂꯕꯅꯤ꯫ ꯅꯪꯅ ꯑꯩꯕꯨ ꯅꯨꯡꯁꯤꯗꯦ ꯍꯥꯏꯔꯁꯨ ꯑꯩ ꯇꯨꯃꯤꯟꯅ ꯇꯥꯗꯨꯅ ꯂꯩꯕ ꯉꯝꯃꯤ꯫ ꯑꯗꯨꯕꯨ ꯅꯪꯒꯤ ꯆꯤꯟꯕꯥꯟꯗꯨꯅ ꯑꯩꯕꯨ ꯅꯨꯄꯤ ꯑꯇꯣꯞꯄ ꯑꯃ ꯊꯤꯌꯨ ꯍꯥꯏꯕ ꯋꯥꯍꯩꯁꯤꯃꯗꯤ ꯑꯩ ꯇꯥꯗꯨꯅ ꯂꯩꯊꯣꯛꯄ ꯉꯝꯗꯦ꯫ ꯃꯇꯨꯡꯗ ꯑꯗꯨꯝꯅ ꯍꯥꯏꯒꯅꯨ, ꯑꯩ ꯌꯥꯝ ꯁꯥꯎꯅꯤ꯫" ꯂꯥꯏꯖꯥꯁꯨ ꯄꯨꯟꯁꯤꯕꯅ ꯀꯣꯜꯂꯤꯕꯗꯨ ꯈꯤꯇꯪ ꯀꯣꯝꯊꯣꯔꯛꯄꯗꯨꯗ ꯄꯨꯟꯁꯤꯕꯒꯤ ꯃꯁꯥꯗꯨ ꯈꯪꯏꯟ ꯏꯟꯊꯣꯛꯂꯒ ꯐꯨꯛ ꯍꯧꯒꯠꯂꯒ ꯐꯝꯃꯤ꯫ ꯐꯃꯨꯡ ꯃꯌꯥꯏꯗꯨꯗ ꯐꯝꯃꯤ꯫ ꯇꯟꯖꯥꯗꯨꯗ ꯄꯨꯟꯁꯤꯕꯒꯤ ꯐꯣꯟꯗꯨꯁꯨ ꯀꯣꯜ ꯂꯥꯛꯏ꯫ ꯄꯨꯟꯁꯤꯕꯁꯨ ꯃꯣꯟ ꯃꯈꯥꯗꯒꯤ ꯐꯣꯟꯗꯨ ꯄꯥꯏꯈꯠꯂꯒ ꯐꯨꯛ ꯍꯧꯒꯠꯂꯒ ꯋꯥꯔꯤ ꯁꯥꯟꯅ ꯁꯥꯟꯅꯅ ꯆꯠꯈꯤ꯫ ꯂꯥꯏꯖꯥꯁꯨ ꯄꯨꯟꯁꯤꯕꯅ ꯊꯣꯛꯈꯤꯕꯗꯨ ꯃꯀꯣꯛꯇꯣ ꯍꯥꯏꯐꯦꯠ ꯆꯦꯞꯊꯔꯒ ꯌꯦꯡꯂꯒ ꯋꯥꯈꯜꯗꯁꯨ ꯈꯜꯂꯤ꯫ "ꯗꯗꯥ, ꯑꯩꯒꯤ ꯋꯥꯈꯜꯁꯤꯗ ꯈꯜꯂꯤꯁꯦ ꯀꯔꯤꯅꯣ ꯑꯩꯁꯨ ꯈꯟꯐꯝ ꯈꯪꯗꯦ꯫ ꯑꯩꯅ ꯁꯣꯟꯊꯅ ꯂꯩꯒꯅꯨ ꯍꯥꯏꯔꯤꯗꯣ ꯑꯩ ꯂꯩꯊꯣꯛꯄ ꯉꯝꯂꯣꯏꯌꯦ ꯗꯗꯥ꯫" ꯄꯨꯟꯁꯤꯕꯁꯨ ꯇꯣꯝꯊꯤꯜꯅ ꯄꯤꯔꯝꯕ ꯒꯨꯂꯤꯗꯨ ꯆꯥꯔꯒ ꯂꯥꯏꯖꯒꯤ ꯃꯅꯥꯛꯇ ꯑꯃꯨꯛ ꯆꯪꯂꯛꯏ꯫ ꯂꯥꯏꯖꯁꯨ ꯑꯗꯨꯃꯛ ꯐꯝꯂꯒ ꯂꯩꯔꯝꯕꯗꯨꯗ ꯄꯨꯟꯁꯤꯕꯁꯨ ꯇꯞꯅ ꯇꯨꯝꯊꯔꯛꯇꯨꯅ ꯂꯥꯏꯖꯗ ꯑꯣꯟꯁꯤꯜꯂꯛꯇꯨꯅ ꯇꯞꯂꯞꯅ ꯑꯃꯨꯛ ꯍꯥꯏꯔꯛꯏ꯫ ꯑꯗꯨꯅ ꯑꯉꯥꯡ, ꯅꯪꯗꯤ ꯑꯩꯒꯤ ꯊꯋꯥꯏꯅꯤ꯫ ꯃꯇꯨꯡꯗ ꯂꯝ ꯍꯦꯟꯒꯅꯨ, ꯑꯩꯕꯨ ꯁꯥꯎꯍꯟꯒꯅꯨ꯫ ꯍꯟꯗꯛ ꯑꯃꯨꯛꯀ ꯁꯥꯎꯍꯜꯂꯛꯑꯗꯤ ꯃꯈꯥ ꯇꯥꯔꯔꯣꯏꯒꯦ꯫ ꯂꯥꯏꯖꯁꯨ ꯄꯨꯟꯁꯤꯕꯗ ꯋꯥ ꯑꯝꯇ ꯍꯥꯏꯕ ꯉꯝꯗꯦ꯫ ꯃꯃꯥꯏꯗꯨ ꯂꯨꯛꯊꯔꯒ ꯐꯨꯛ ꯍꯧꯒꯠꯂꯒ ꯃꯈꯥꯗ ꯁꯠ ꯀꯨꯝꯊꯩ꯫ ꯄꯨꯟꯁꯤꯕꯁꯨ ꯃꯃꯥꯏꯗꯨ ꯁꯠ ꯂꯩꯊꯣꯛꯂꯒ ꯂꯥꯏꯖꯒꯤ ꯃꯈꯨꯠꯇꯨ ꯇꯥꯞ ꯄꯥꯏꯔꯒ, "ꯀꯥꯏꯗꯅꯣ?" "ꯅꯨꯃꯤꯠ ꯇꯥꯗꯣꯔꯦ, ꯂꯥꯏ ꯙꯨꯞ ꯊꯥꯅꯕ ꯇꯧꯔꯨꯈꯤꯒꯦ꯫" ꯄꯨꯟꯁꯤꯕꯁꯨ ꯅꯣꯛꯐꯦꯠ ꯇꯧꯔꯒ, "ꯂꯝ ꯍꯦꯟꯅꯨꯀꯣ, ꯕꯦꯡꯒ꯭ꯂꯣꯔꯗ ꯆꯪꯂꯗꯕꯅꯤ꯫" ꯂꯥꯏꯖꯁꯨ ꯄꯨꯟꯁꯤꯕꯗ ꯍꯥꯏꯐꯦꯠ ꯌꯦꯡꯂꯝꯂꯒ ꯃꯈꯨꯠꯇꯨ ꯀꯟꯊꯣꯛꯂꯝꯂꯒ ꯄ꯭ꯔꯞ ꯄ꯭ꯔꯞ ꯆꯠꯈꯤ꯫ ꯄꯨꯟꯁꯤꯕꯁꯨ ꯃꯃꯥꯏꯗꯨ ꯁꯠ ꯂꯩꯊꯣꯔꯛꯇꯨꯅ ꯂꯥꯏꯖꯒꯤ ꯐꯣꯟꯗꯨ ꯄꯥꯏꯈꯠꯂꯒ ꯌꯦꯡꯉꯤ꯫ ꯃꯥꯒꯤ ꯅꯝꯕꯔꯗꯨ ꯁꯛꯇꯥ ꯅꯨꯡꯁꯤꯗꯕ ꯍꯥꯏꯅ ꯁꯦꯚ ꯇꯧꯔꯒ ꯂꯩꯔꯝꯕꯗꯨ ꯎꯕꯗ ꯄꯨꯟꯁꯤꯕꯗꯨ ꯈꯪꯅꯣꯛ ꯅꯣꯛꯏ꯫ ꯈꯪꯅꯣꯛ ꯅꯣꯛꯄꯗꯨꯗ ꯃꯕꯨꯛꯇꯨꯁꯨ ꯈꯪꯅꯥ ꯅꯥꯔꯛꯏ꯫ ꯄꯨꯟꯁꯤꯕꯗꯨ ꯃꯆꯤꯟꯗꯨ ꯁꯨꯒꯠꯂꯒ, "ꯑꯁ, ꯌꯥꯗ꯭ꯔꯦꯍꯦ꯫ ꯄꯨꯛ ꯆꯥꯛꯂꯝꯕꯗꯒꯤ ꯃꯣꯔꯣꯛꯀꯤ ꯔꯤꯑꯦꯛꯁꯟ ꯄꯥꯟꯕ ꯍꯧꯔꯦ꯫" ꯑꯁꯤ ꯍꯥꯏꯔꯒ ꯄꯨꯟꯁꯤꯕꯗꯨ ꯐꯨꯛ ꯍꯧꯒꯠꯂꯒ ꯋꯥꯁꯔꯨꯝꯗ ꯆꯦꯟꯁꯤꯜꯂꯤ꯫ ꯑꯁꯣꯝꯗ ꯂꯥꯏꯖꯁꯨ ꯙꯨꯞ ꯊꯥꯅꯕ ꯀꯟꯅ ꯍꯣꯠꯅꯔꯤ꯫ ꯄꯨꯟꯁꯤꯕꯁꯨ ꯋꯥꯁꯔꯨꯝ ꯆꯪꯂꯤꯕꯗꯨ ꯉꯥꯛꯇꯪꯗꯨꯗ ꯑꯍꯨꯝꯂꯛꯇꯤ ꯁꯨꯔꯦ꯫ ꯐꯃꯨꯡꯗ ꯂꯣꯡꯅ ꯇꯨꯝꯊꯔꯒ ꯃꯃꯤꯠꯇꯨ ꯎꯏꯁꯤꯜꯂꯒ ꯇꯨꯃꯤꯟꯅ ꯂꯩ꯫ ꯂꯥꯏꯖꯁꯨ ꯂꯥꯏ ꯈꯨꯔꯨꯝꯕꯗ ꯁꯦꯠꯄ ꯐꯤꯔꯣꯜ ꯑꯁꯦꯡꯕꯗꯨ ꯍꯣꯡꯗꯣꯛꯂꯒ ꯄꯨꯟꯁꯤꯕꯒꯤ ꯈꯣꯟꯖꯦꯜ ꯇꯥꯗꯕꯗꯨ ꯐꯃꯨꯡ ꯊꯥꯔꯤꯕ ꯑꯗꯣꯝꯗ ꯂꯥꯛꯏ꯫ ꯄꯨꯟꯁꯤꯕꯗꯨ ꯇꯨꯝꯂꯒ ꯂꯩꯔꯝꯕꯗꯨꯗ ꯃꯥꯁꯨ ꯃꯈꯥꯗ ꯀꯨꯝꯂꯛꯏ꯫ ꯔꯤꯇꯥꯒ ꯂꯣꯏꯅꯅ ꯆꯥꯛ ꯊꯣꯡꯉꯤ꯫ ꯉꯁꯤꯗꯤ ꯔꯥꯁꯤꯁꯨ ꯍꯦꯟꯖꯥꯡ ꯁꯦꯝꯕꯒ ꯌꯥꯎꯁꯤꯜꯂꯛꯏ꯫ ꯔꯥꯁꯤꯅ ꯍꯦꯟꯖꯥꯡꯒ ꯁꯦꯝꯂꯛꯄꯗꯨ ꯔꯤꯇꯥꯗꯤ ꯑꯉꯛꯄ ꯑꯣꯏꯈ꯭ꯔꯦ꯫ ꯑꯁꯨꯝꯅ ꯆꯥꯛ ꯏꯁꯤꯡ ꯂꯣꯏꯔꯗꯨꯅ ꯃꯌꯥꯝ ꯆꯥꯛ ꯆꯥꯅꯕ ꯍꯥꯏꯅꯔꯛꯏ꯫ ꯔꯥꯁꯤꯁꯨ ꯅꯟꯗꯣꯗ ꯆꯥꯛꯄꯥꯎ ꯍꯥꯏꯕ ꯆꯠꯈ꯭ꯔꯦ꯫ ꯔꯤꯇꯥꯁꯨ ꯆꯥꯛ ꯊꯤꯅ ꯊꯤꯅ, "ꯂꯥꯏꯖꯥ, ꯁꯅꯥꯕꯨ ꯊꯕꯛ ꯆꯠꯊꯣꯛꯈꯤꯕ꯭ꯔꯣ?" "ꯆꯠꯊꯣꯛꯇꯤꯌꯦ ꯅꯦꯅꯦ, ꯐꯃꯨꯡꯗ ꯇꯨꯝꯍꯧꯕꯅꯦ꯫" "ꯏꯍꯦ, ꯑꯩꯗꯤ ꯉꯁꯥꯏꯈꯩ ꯎꯗꯕꯁꯤꯗ ꯊꯕꯛ ꯆꯠꯊꯣꯛꯈꯤꯕ ꯃꯥꯜꯂꯨꯔꯦ꯫ ꯑꯗꯨꯗꯤ ꯍꯧꯗꯣꯛꯄꯤꯔꯨꯔꯣ, ꯆꯥꯛꯁꯦ ꯁꯥꯔꯤꯉꯩꯗ ꯆꯥꯅꯕ꯫" "ꯍꯣꯏ ꯅꯦꯅꯦ꯫" ꯑꯁꯤ ꯍꯥꯏꯔꯝꯂꯒ ꯂꯥꯏꯖꯁꯨ ꯃꯣꯏꯒꯤ ꯀꯥ ꯇꯝꯅ ꯂꯥꯛꯏ꯫ ꯄꯨꯟꯁꯤꯕꯗꯨ ꯇꯨꯝꯂꯒ ꯑꯗꯨꯃꯛ ꯂꯩꯔꯝꯃꯤ꯫ ꯂꯥꯏꯖꯁꯨ ꯐꯃꯥꯡꯗꯨꯗ ꯆꯞ ꯂꯦꯞꯄꯤ꯫ ꯍꯧꯗꯣꯛꯄꯁꯨ ꯉꯝꯗꯦ꯫ ꯄꯨꯟꯁꯤꯕꯗ ꯃꯨꯟꯅ ꯌꯦꯡꯂꯒ ꯋꯥꯈꯜꯗꯁꯨ ꯈꯜꯂꯤ꯫ "ꯗꯗꯥ, ꯅꯪꯅ ꯑꯩꯒꯤꯗꯃꯛ ꯇꯧꯕꯤꯔꯤꯕ ꯃꯌꯥꯝꯁꯦ ꯑꯩꯕꯨ ꯅꯨꯡꯁꯤꯕꯒꯤꯗꯃꯛꯅꯤ ꯍꯥꯏꯕꯁꯨ ꯑꯩ ꯉꯁꯤꯗ ꯈꯪꯉꯤ꯫ ꯗꯗꯥꯕꯨ ꯑꯩꯅ ꯂꯥꯟꯅ ꯈꯜꯂꯨꯕꯁꯦ ꯑꯩ ꯌꯥꯝꯅ ꯂꯥꯜꯂꯦ꯫ ꯑꯗꯨꯕꯨ ꯗꯗꯥ, ꯐꯅ ꯑꯣꯏꯗꯨꯅꯁꯨ ꯀꯥꯏꯔꯕ ꯊꯃꯣꯏꯁꯤꯅ ꯅꯪꯕꯨ ꯅꯨꯡꯁꯤꯕꯗꯤ ꯉꯝꯒꯗꯕ ꯃꯥꯟꯗꯦ꯫ ꯃꯁꯤꯒꯤꯗꯃꯛ ꯅꯪ ꯑꯩꯕꯨ ꯋꯥꯔꯧꯕꯤꯒꯅꯨꯀꯣ꯫ ꯂꯥꯏꯔꯕꯤ, ꯀꯔꯤꯁꯨ ꯃꯃꯜ ꯂꯩꯇꯕꯤ ꯑꯩꯅ ꯄꯨꯝꯅꯃꯛꯄꯨ ꯅꯥꯊꯩꯔꯝꯂꯒ ꯌꯨꯝꯁꯤꯗꯒꯤ ꯈꯣꯡ ꯊꯥꯡꯗꯣꯛꯇꯨꯅ ꯆꯠꯄꯁꯨ ꯉꯝꯗꯦ꯫ ꯗꯗꯥꯒꯤ ꯃꯇꯨꯡꯁꯨ ꯏꯟꯕ ꯀꯤꯖꯩ꯫ ꯑꯁꯨꯛ ꯌꯥꯝꯅ ꯃꯇꯨ ꯁꯣꯟꯕꯤ ꯑꯩꯅ ꯗꯗꯥ ꯂꯩꯇ꯭ꯔꯕ ꯀꯥꯁꯤꯗ ꯏꯊꯟꯇ ꯀꯔꯝꯅ ꯂꯩꯍꯧꯒꯅꯤ ꯈꯟꯕꯗ ꯊꯃꯣꯏꯕ ꯃꯤꯄꯥꯏꯕꯗꯤ ꯄꯣꯛꯏ꯫ ꯑꯗꯨꯕꯨ ꯑꯩ ꯗꯗꯥꯒꯤ ꯃꯇꯨꯡ ꯏꯟꯗꯨꯅ ꯆꯠꯇ꯭ꯔꯕꯁꯨ ꯗꯗꯥꯅ ꯍꯥꯏꯕꯗꯤ ꯏꯟꯅꯤꯡꯏ꯫ ꯗꯗꯥꯅ ꯇꯧ ꯍꯥꯏꯕ ꯊꯕꯛ ꯈꯨꯗꯤꯡꯃꯛꯁꯨ ꯍꯦꯛꯇꯣꯛꯅꯤꯡꯗꯦ꯫ ꯑꯃꯔꯣꯝꯗꯅ ꯏꯃꯥꯅ ꯆꯠꯍꯟꯅꯤꯡꯗꯕꯒꯤ ꯋꯥꯁꯨ ꯍꯥꯏꯔꯤ꯫ ꯑꯁꯤꯗ ꯑꯩꯅ ꯍꯥꯏꯕ ꯏꯟꯗꯗꯅ ꯗꯗꯥꯒꯤ ꯃꯇꯨꯡ ꯏꯜꯂꯒ ꯆꯠꯈ꯭ꯔꯒ ꯏꯃꯨꯡꯁꯤꯒꯤ ꯃꯤ ꯈꯨꯗꯤꯡꯅ ꯑꯩꯕꯨ ꯀꯔꯤ ꯑꯣꯏꯅ ꯈꯟꯈꯤꯕ? ꯑꯗꯨꯒ ꯏꯃꯥꯅ ꯑꯩꯉꯣꯟꯗ ꯌꯦꯡꯂꯤꯕ ꯃꯤꯠꯌꯦꯡꯁꯤꯗ ꯑꯩꯕꯨ ꯌꯨꯝꯁꯤꯗ ꯂꯩꯕ ꯉꯝꯒꯗ꯭ꯔꯅꯦ? ꯅꯍꯥꯟꯈꯩꯒ ꯉꯁꯤꯒꯁꯨ ꯃꯥꯟꯅꯗꯦ꯫ ꯀꯔꯤꯅꯣ ꯃꯣꯏꯒꯤ ꯏꯃꯨꯡꯁꯤꯗ ꯍꯣꯜꯂꯤꯕ ꯁꯣꯔꯁꯦ? ꯑꯩ ꯒ꯭ꯌꯥꯟ ꯇꯥꯗ꯭ꯔꯦ꯫ ꯇꯥꯟꯖꯥꯗꯨꯗ ꯄꯨꯟꯁꯤꯕꯒꯤ ꯐꯣꯟꯗꯨꯁꯨ ꯔꯤꯡ ꯈꯤꯡꯂꯛꯏ꯫ ꯂꯥꯏꯖꯁꯨ ꯈꯪꯄ꯭ꯔꯦꯛ ꯈꯪꯉꯤ, ꯃꯃꯤꯠꯇꯒꯤ ꯃꯄꯤꯗꯨꯁꯨ ꯁꯠ ꯁꯠ ꯇꯩꯊꯣꯛꯏ꯫ ꯄꯨꯟꯁꯤꯕꯁꯨ ꯇꯨꯝꯅꯤꯡꯕꯒꯤ ꯃꯌꯥꯏꯅ ꯃꯃꯤꯠꯇꯨ ꯄꯥꯡꯊꯣꯛꯇꯕꯤ ꯃꯈꯨꯠꯇꯨꯅ ꯃꯥꯔꯒ ꯃꯣꯟ ꯅꯥꯀꯟꯗ ꯂꯩꯔꯤꯕ ꯐꯣꯟꯗꯨ ꯄꯥꯏꯈꯠꯂꯒ ꯅꯥꯀꯣꯡꯗ ꯊꯝꯃꯤ꯫ ꯍꯜꯂꯣ, ꯑꯟꯁꯨ꯫ ꯇꯥꯆꯧ, ꯏꯅꯝꯃꯗꯤ? ꯅꯅꯝꯃꯗꯤ ꯃꯈꯥꯗ ꯂꯩꯔꯝꯒꯅꯤ, ꯑꯩ ꯇꯨꯝꯃꯤ꯫ ꯑꯣ, ꯑꯗꯣ ꯇꯥꯆꯧ, ꯗꯥꯍꯦꯟꯕ ꯍꯟꯆꯤꯠ ꯊꯣꯔꯛꯀꯅꯤ ꯍꯥꯏꯁꯦ ꯆꯨꯝꯕ꯭ꯔꯣ? ꯍꯣꯏ, ꯅꯪ ꯗꯥꯍꯦꯟꯕ ꯍꯟꯆꯤꯠ ꯊꯣꯔꯛꯑꯒ ꯅꯣꯡꯉꯥꯟꯕꯗ ꯅꯅꯝꯃꯒ ꯑꯩꯒ ꯑꯃꯨꯛ ꯆꯪꯂꯅꯤ꯫ ꯁꯦꯁ, ꯅꯩꯗꯣꯔꯦꯀꯣ ꯑꯗꯨꯗꯤ꯫ ꯇꯥꯆꯧ, ꯏꯅꯝꯃ ꯀꯥꯔꯒ ꯇꯧꯍꯜꯂꯧꯀꯣ, ꯋꯥꯔꯤ ꯑꯃ ꯁꯥꯟꯅꯗꯧ ꯂꯩ꯫ ꯉꯥꯏꯍꯥꯛ ꯂꯩꯔ ꯇꯧꯍꯜꯂꯛꯀꯦ, ꯊꯝꯃꯦꯀꯣ꯫ ꯑꯁꯤ ꯍꯥꯏꯔꯒ ꯄꯨꯟꯁꯤꯕꯗꯨ ꯐꯣꯟꯗꯨ ꯐꯠ ꯀꯛꯊꯠꯂꯒ ꯒ꯭ꯌꯥꯟ ꯃꯦꯟ ꯇꯥꯗ ꯃꯃꯥꯏꯗꯨ ꯂꯩꯊꯣꯔꯛꯂꯒ ꯅꯤꯡꯉꯥꯏꯗꯅ ꯇꯨꯝꯊꯈ꯭ꯔꯦ꯫ ꯂꯥꯏꯖꯁꯨ ꯐꯃꯥꯡꯗꯨꯗ ꯑꯗꯨꯃꯛ ꯂꯦꯞꯂꯒ ꯄꯨꯟꯁꯤꯕꯒꯤ ꯃꯃꯥꯏꯗꯨꯗ ꯌꯦꯡꯂꯒ ꯂꯩ꯫ ꯆꯤꯟꯕꯥꯟꯗ ꯅꯨꯡꯁꯤꯕ ꯉꯝꯂꯣꯏ ꯍꯥꯏꯔꯒ ꯊꯃꯣꯏ ꯃꯥꯅꯗꯤ ꯃꯥꯒꯤ ꯗꯗꯥꯒꯤ ꯃꯥꯏꯊꯣꯡꯗꯨ ꯌꯦꯡꯅꯤꯡꯕ ꯐꯥꯎꯍꯜꯂꯤꯕꯁꯤ ꯀꯔꯤ ꯃꯔꯝꯒꯤꯅꯣ ꯑꯃꯨꯛꯁꯨ ꯈꯜꯂꯛꯏ꯫ ꯀꯩꯅꯣ, ꯑꯩꯅ ꯗꯗꯥꯒꯤ ꯃꯁꯛꯁꯦ ꯁꯨꯝ ꯌꯦꯡꯅꯤꯡꯂꯤꯁꯤꯕꯣ? ꯅꯍꯥꯟꯈꯩꯗꯤ ꯃꯨꯟꯅ ꯌꯦꯡꯁꯤꯜꯂꯨꯗꯦ꯫ ꯉꯁꯤꯗꯤ ꯇꯨꯝꯂꯒ ꯒ꯭ꯌꯥꯟ ꯇꯥꯅ ꯂꯩꯕꯁꯤꯗ ꯃꯁꯛꯁꯦ ꯌꯦꯡꯅꯤꯡꯒꯨꯝ ꯌꯦꯡꯅꯤꯡꯒꯨꯝ ꯁꯨꯝ ꯇꯧꯔꯤꯁꯦ ꯀꯩꯒꯤꯅꯣ? ꯀꯩꯗꯧꯔꯦ ꯍꯥꯏꯕꯅꯣ ꯑꯩꯕꯣ?